Hi guys, welcome back to my channel. ꯃꯌꯥꯝ, ꯉꯁꯤꯗꯤ ꯌꯦꯔꯨꯝ ꯆꯝꯊꯣꯡ ꯇꯧꯕꯒꯤ ꯔꯦꯁꯤꯄꯤ ꯃꯌꯥꯝꯗ ꯁꯤꯌꯔ ꯇꯧꯖꯔꯛꯀꯦ꯫ ꯃꯌꯥꯝ, ꯁꯥꯕꯁꯤꯒ ꯌꯦꯔꯨꯝ ꯊꯣꯡꯉꯒ ꯆꯥꯕꯗꯗꯤ ꯌꯥꯝ ꯁꯥꯏꯀꯣ, ꯑꯗꯨꯗꯨꯅ ꯊꯥꯎ ꯅꯨꯡ ꯇꯧꯗꯕꯤꯗ ꯌꯥꯝ ꯆꯝꯅ ꯆꯝꯊꯣꯡ ꯇꯧꯔꯒ ꯆꯥꯕꯒꯤ ꯔꯦꯁꯤꯄꯤ ꯃꯌꯥꯝꯗ ꯁꯤꯌꯔ ꯇꯧꯖꯔꯛꯀꯦ꯫ ꯌꯥꯝꯅ ꯍꯥꯎꯔꯤ ꯃꯌꯥꯝ, ꯑꯩꯁꯨ ꯁꯨꯃꯥꯏꯅ ꯇꯧꯔ ꯆꯥꯏ꯫ ꯑꯗꯣ ꯃꯌꯥꯝꯁꯨ ꯁꯣꯏꯗꯅ ꯑꯃꯨꯛꯇꯪ ꯇ꯭ꯔꯥꯏ ꯇꯧꯕꯤꯌꯨ꯫ ꯑꯗꯨꯒ ꯀꯃꯥꯏꯅ ꯊꯣꯡꯕ, ꯆꯝꯊꯣꯡꯁꯦ ꯊꯣꯡꯕ ꯈꯣꯠꯄ ꯍꯥꯏꯕꯗꯣ ꯃꯌꯥꯝꯗ ꯎꯠꯆꯔꯛꯀꯦ ꯃꯊꯪ ꯃꯊꯪ꯫ ꯑꯗꯣ ꯃꯌꯥꯝ ꯚꯤꯗꯤꯑꯣꯁꯦ ꯂꯣꯏꯅ ꯌꯦꯡꯕꯤꯌꯨ꯫ ꯌꯥꯝꯅ ꯆꯝꯅ ꯊꯣꯡꯉꯒ ꯆꯥꯔꯒꯁꯨ ꯌꯥꯝꯅ ꯍꯥꯎꯕ ꯔꯦꯁꯤꯄꯤꯅꯦ꯫ ꯑꯗꯨꯗꯨꯅ ꯃꯌꯥꯝꯁꯨ ꯑꯃꯨꯛꯇꯪ ꯇ꯭ꯔꯥꯏ ꯇꯧꯕꯤꯌꯨ꯫ ꯃꯌꯥꯝ, ꯔꯦꯁꯤꯄꯤꯁꯦ ꯑꯍꯥꯟꯕꯗ ꯑꯩꯅ ꯌꯦꯔꯨꯝꯁꯦ ꯇꯔꯨꯛꯈꯛ ꯂꯧꯖꯔꯦꯀꯣ꯫ ꯌꯦꯔꯨꯝꯗꯤ ꯃꯌꯥꯝꯅ ꯃꯥꯏ ꯃꯥꯏ ꯆꯥꯅꯤꯡꯕꯗꯣ ꯑꯗꯨꯃꯥꯏꯅ ꯇꯧꯔ ꯂꯧꯕꯤꯔꯣ꯫ ꯑꯗꯨꯒ ꯈꯥꯃꯦꯟ ꯑꯁꯤꯟꯕꯤ ꯑꯃ, ꯑꯥꯂꯨ ꯑꯃ, ꯑꯥꯂꯨꯁꯦ ꯑꯣꯞꯁꯅꯦꯜꯅꯦ꯫ ꯑꯩꯗꯤ ꯌꯥꯝ ꯄꯥꯝꯃꯦ, ꯆꯝꯊꯣꯡ ꯈꯨꯗꯤꯡꯒꯤ ꯑꯗꯨꯝ ꯑꯥꯂꯨ ꯑꯃꯗꯤ ꯑꯗꯨꯝ ꯍꯥꯞꯄꯦ꯫ ꯑꯗꯨꯗꯨꯅ ꯑꯥꯂꯨ ꯑꯃꯗꯤ ꯍꯥꯞꯆꯔꯦ꯫ ꯑꯗꯨꯒ ꯃꯌꯥꯝꯅ ꯄꯥꯝꯕꯤꯗ꯭ꯔꯒꯗꯤ ꯁ꯭ꯀꯤꯞ ꯇꯧꯕꯤꯔꯣ꯫ ꯑꯗꯨꯒ ꯃꯣꯔꯣꯛ ꯑꯀꯪꯕꯁꯦ ꯈꯔ ꯑꯃꯒ, ꯎꯁꯣꯏ ꯍꯥꯞꯄꯤꯅꯦ ꯃꯌꯥꯝ꯫ ꯎꯁꯣꯏꯁꯦ ꯍꯥꯞꯇ꯭ꯔꯁꯨ ꯀꯩꯁꯨ ꯀꯥꯏꯗꯦ, ꯑꯣꯞꯁꯅꯦꯜꯅꯦ꯫ ꯑꯗꯣ ꯑꯩꯒꯤ ꯎꯁꯣꯏ ꯂꯩꯔꯝꯕ ꯑꯗꯨꯒ ꯆꯥꯁꯨ ꯆꯥꯅꯤꯡꯕ ꯑꯗꯨꯗꯨꯒꯤ ꯎꯁꯣꯏꯒ ꯇꯧꯔꯒ ꯑꯥꯂꯨꯅꯦ, ꯎꯁꯣꯏꯅꯦ, ꯁꯤ ꯀꯩꯀꯥꯁꯦ ꯇꯧꯔꯒ ꯐꯨꯠꯂꯅꯤ꯫ ꯍꯧꯖꯤꯛ ꯑꯩꯅ ꯍꯥꯞꯆꯈꯤꯕ ꯃꯣꯔꯣꯛ ꯀꯩꯀꯥꯛꯇꯣ ꯇꯧꯔꯒ꯫ ꯑꯗꯨꯒ ꯁꯤꯅ ꯆꯝꯊꯣꯡꯗ ꯍꯥꯞꯅꯕꯒꯤ ꯇꯤꯜꯍꯧ, ꯆꯅꯝ, ꯁꯤꯡꯅꯦ꯫ ꯑꯗꯨꯒ ꯁꯤꯅ ꯃꯦꯟꯅꯦ, ꯁꯤꯁꯦ ꯁꯣꯏꯕꯨꯝꯅꯦ꯫ ꯁꯣꯏꯕꯨꯝ ꯍꯥꯞꯄꯒ ꯉꯁꯤꯒꯤ ꯆꯝꯊꯣꯡꯁꯦ ꯇꯧꯖꯔꯛꯑꯅꯤ꯫ ꯃꯌꯥꯝ, ꯈꯨꯍꯥꯎ ꯑꯃꯅꯤ, ꯌꯥꯝ ꯊꯤ ꯍꯥꯎꯔꯤ꯫ ꯑꯗꯨꯗꯨꯅ ꯃꯌꯥꯝꯁꯨ ꯁꯣꯏꯗꯅ ꯆꯥꯕꯤꯔꯣ꯫ ꯑꯍꯥꯟꯕꯗ ꯑꯩ ꯌꯦꯔꯨꯝꯁꯦꯒ ꯁꯣꯏꯕꯨꯝꯒ ꯑꯥꯂꯨꯒ ꯈꯥꯃꯦꯟ ꯑꯁꯤꯟꯕꯤ ꯃꯣꯔꯣꯛ ꯇꯧꯔꯒ ꯐꯨꯠꯂꯦ꯫ ꯁꯤꯁꯦ ꯑꯥꯂꯨꯁꯤꯃꯛ ꯂꯣꯏꯅꯃꯛ ꯃꯨꯟꯗ꯭ꯔꯒꯁꯨ ꯌꯦꯔꯨꯝꯁꯦ ꯃꯨꯟꯅꯕꯒꯤ ꯑꯩꯅ ꯁꯨꯝ ꯃꯤꯅꯤꯠ 15, 20ꯃꯨꯛ ꯑꯗꯨꯝ ꯐꯨꯠꯆꯔꯦꯀꯣ꯫ ꯑꯗꯨꯗꯨꯒ ꯑꯗꯨꯃꯥꯏꯅ ꯇꯧꯔ ꯐꯨꯠꯂꯦ꯫ ꯑꯗꯨꯒ ꯐꯨꯠ ꯂꯣꯏꯔꯒ ꯑꯃꯨꯛ ꯁꯤꯁꯦ ꯃꯊꯪ ꯃꯊꯪ ꯃꯍꯤ ꯀꯩꯀꯥꯁꯦ ꯑꯃꯨꯛ ꯍꯩꯗꯣꯛꯑꯒ ꯑꯃꯨꯛ ꯐꯨꯠꯇꯣꯏꯅꯤ꯫ ꯑꯍꯥꯟꯕꯗ ꯌꯦꯔꯨꯝꯁꯦ ꯃꯨꯟꯅꯕꯒꯤ ꯑꯍꯥꯟꯕꯗ ꯂꯣꯏꯅ ꯁꯦ ꯐꯨꯠꯆꯔꯦ꯫ ꯑꯗꯨꯒ ꯎꯁꯣꯏ ꯀꯩꯀꯥꯛꯇꯨꯁꯨ ꯃꯨꯟꯅꯕꯒꯤ꯫ ꯑꯗꯨꯒ ꯃꯌꯥꯝ ꯃꯊꯪ ꯃꯊꯪꯗ ꯀꯃꯥꯏ ꯀꯃꯥꯏꯅ ꯌꯦꯔꯨꯝ ꯆꯝꯊꯣꯡꯁꯦ ꯇꯧꯔꯒ ꯆꯥꯒꯦ ꯍꯥꯏꯕꯗꯣ ꯃꯌꯥꯝ ꯎꯠꯆꯔꯛꯀꯦ꯫ ꯃꯌꯥꯝ ꯌꯦꯔꯨꯝ ꯊꯣꯡꯕ, ꯌꯦꯔꯨꯝ ꯐꯨꯠꯄ, ꯌꯦꯔꯨꯝ ꯑꯣꯝꯂꯦꯠ ꯃꯌꯥꯝ ꯆꯥꯔꯝꯃꯅꯤꯀꯣ꯫ ꯑꯗꯣ ꯁꯨꯃꯥꯏꯅ ꯌꯦꯔꯨꯝ ꯆꯝꯊꯣꯡꯁꯤꯁꯨ ꯌꯥꯝ ꯊꯤ ꯍꯥꯎꯔꯤ꯫ ꯑꯗꯣ ꯃꯌꯥꯝꯁꯨ ꯁꯨꯃꯥꯏꯅ ꯁꯣꯏꯗꯅ ꯑꯃꯨꯛꯇꯪ ꯇ꯭ꯔꯥꯏ ꯇꯧꯕꯤꯌꯨ꯫ ꯍꯧꯖꯤꯛꯁꯦ ꯑꯍꯥꯟꯕꯗ ꯃꯤꯅꯤꯠ 15 ꯑꯗꯨꯃꯥꯏꯅ ꯇꯧꯔꯒ ꯁꯤꯁꯦ ꯐꯨꯠꯆꯔꯦ꯫ ꯑꯗꯨꯒ ꯌꯦꯔꯨꯝꯁꯤꯁꯨ ꯐꯖꯅ ꯃꯨꯜꯂꯦ꯫ ꯌꯦꯔꯨꯝ ꯃꯨꯜꯂꯦ, ꯑꯥꯂꯨꯁꯤꯁꯨ ꯃꯨꯟꯖꯜꯂꯛꯑꯦ꯫ ꯑꯗꯣ ꯈꯤꯇꯪꯕꯨꯗꯤ ꯃꯨꯟꯒꯗꯕꯨꯗꯤ ꯋꯥꯠꯂꯤ꯫ ꯑꯗꯣ ꯍꯧꯖꯤꯛꯁꯦ ꯀꯩꯅꯣ ꯇꯧꯔꯅꯤ꯫ ꯉꯁꯥꯏ ꯑꯥꯂꯨꯁꯤꯁꯨ ꯐꯖꯅꯕꯨꯗꯤ ꯃꯨꯟꯗ꯭ꯔꯤꯕꯅꯤ ꯃꯌꯥꯝ, 80%ꯗꯤ ꯑꯗꯨꯝ ꯃꯨꯜꯂꯦ꯫ ꯑꯗꯨꯗꯨꯒ ꯃꯣꯔꯣꯛꯁꯤꯁꯨ ꯐꯖꯅ ꯃꯨꯟꯅꯕꯒꯤ ꯑꯥꯂꯨ, ꯑꯗꯒꯤ ꯎꯁꯣꯏ, ꯑꯗꯒꯤ ꯁꯤꯡ, ꯆꯅꯝ, ꯇꯤꯜꯍꯧ, ꯁꯤꯁꯤꯡꯁꯦ ꯂꯣꯏꯅ ꯍꯥꯞꯄꯅꯤ꯫ ꯑꯗꯨꯗꯨꯒ ꯁꯤꯁꯤ ꯑꯃꯨꯛ ꯉꯥꯏꯍꯥꯛꯇꯪ ꯑꯥꯂꯨꯁꯤꯁꯨ ꯃꯨꯜꯂꯛꯅꯕꯒꯤꯗꯃꯛꯇ, ꯎꯁꯣꯏ ꯀꯩꯀꯥꯁꯦ ꯃꯨꯟꯅꯕꯒꯤꯗꯃꯛꯇ ꯑꯩꯅ ꯁꯦ ꯐꯨꯠꯂꯦ꯫ ꯑꯗꯨꯒ ꯈꯥꯃꯦꯟ ꯑꯁꯤꯟꯕꯤꯗꯣ, ꯉꯁꯥꯏꯒꯤ ꯈꯥꯃꯦꯟ ꯑꯁꯤꯟꯕꯤꯗꯣ ꯃꯨꯜꯂꯦ꯫ ꯑꯗꯣ ꯈꯥꯃꯦꯟ ꯑꯁꯤꯟꯕꯤꯒ ꯃꯣꯔꯣꯛꯀ ꯁꯨꯃꯥꯏꯅ ꯄꯨꯟꯅ ꯇꯛꯈꯥꯏꯔꯦ꯫ ꯇꯛꯈꯥꯏꯔꯒ ꯍꯥꯞꯆꯜꯂꯦ꯫ ꯑꯗꯨꯒ ꯁꯣꯏꯕꯨꯝꯁꯦ ꯁꯨꯃꯥꯏꯅ ꯁꯧꯒꯠꯂꯛꯑꯦ ꯃꯇꯝꯁꯤꯒ ꯁꯣꯏꯕꯨꯝꯁꯤꯁꯨ ꯍꯥꯞꯆꯜꯂꯅꯤ꯫ ꯁꯣꯏꯕꯨꯝꯁꯦ ꯃꯌꯥꯝꯅ ꯄꯥꯝꯕꯤꯗ꯭ꯔꯒꯗꯤ ꯂꯤꯛꯅ ꯍꯥꯞꯅꯤꯡꯉꯁꯨ ꯑꯗꯨꯝ ꯍꯥꯞꯄꯤꯌꯨ꯫ ꯑꯗꯣ ꯁꯣꯏꯕꯨꯝꯁꯦ ꯁꯨꯃꯥꯏꯅ ꯇꯧꯔꯒ ꯍꯥꯞꯆꯜꯂꯦ꯫ ꯑꯗꯨꯒ ꯁꯤ ꯐꯖꯅ ꯕ꯭ꯔꯣꯡ ꯕ꯭ꯔꯣꯡ ꯁꯧꯍꯜꯂꯅꯤ꯫ ꯌꯦꯔꯨꯝꯁꯤꯃꯨꯛ ꯃꯌꯥꯝ ꯀꯃꯥꯏꯅ ꯇꯧꯔ ꯍꯥꯞꯀꯅꯤ ꯍꯥꯏꯕꯗ, ꯌꯦꯔꯨꯝꯁꯦ ꯇꯪꯈꯥꯏ ꯇꯥꯊꯣꯛꯑꯒ, ꯃꯁꯨꯡ ꯇꯥꯊꯣꯛꯑꯒ ꯍꯥꯞꯀꯦꯁꯨ ꯌꯥꯏ, ꯃꯄꯨꯝ ꯃꯄꯨꯝ ꯍꯥꯞꯀꯦꯁꯨ ꯌꯥꯏ꯫ ꯑꯗꯣ ꯊꯣꯡꯕ ꯃꯇꯝꯗꯁꯨ ꯑꯗꯨꯝ ꯇꯪꯈꯥꯏ ꯇꯥꯊꯣꯛꯑꯒ ꯍꯥꯞꯄꯗꯨꯅ ꯍꯦꯟꯅ ꯃꯍꯥꯎ ꯂꯩꯌꯦꯅ ꯑꯩꯅ ꯁꯤꯁꯦ ꯁꯨꯃꯥꯏꯅ ꯇꯪꯈꯥꯏ ꯇꯥꯊꯣꯛꯑꯅꯤ꯫ ꯑꯗꯨꯒ ꯈꯔꯅ ꯃꯥꯏ ꯃꯥꯏꯒꯤ ꯄꯥꯝꯖ ꯄꯥꯝꯖꯕ ꯁꯦꯞꯇꯣ ꯑꯗꯨꯗ ꯑꯗꯨꯃꯥꯏꯅ ꯑꯗꯨꯝ ꯀꯛꯄꯤꯔꯣ꯫ ꯃꯌꯥꯏ ꯇꯪꯈꯥꯏ ꯇꯥꯊꯣꯛꯑꯒ ꯑꯃꯨꯛ ꯃꯁꯨꯡ ꯇꯥꯊꯣꯛꯀꯦꯁꯨ ꯌꯥꯏ꯫ ꯑꯗꯣ ꯁꯨꯃꯥꯏꯅ ꯑꯩꯗꯣ ꯇꯧꯔꯒ ꯀꯛꯆꯔꯦ꯫ ꯑꯗꯨꯒ ꯂꯪꯅ ꯇꯧꯔ ꯀꯛꯆꯔꯤꯅꯦ ꯃꯌꯥꯝ꯫ ꯁꯨꯃꯥꯏꯅ꯫ ꯑꯗꯣ ꯌꯦꯔꯨꯝ ꯀꯛꯅꯕ ꯂꯩꯔꯁꯨ ꯑꯗꯨꯝ ꯀꯛꯄꯤꯌꯣ꯫ ꯑꯗꯨꯒ ꯃꯥꯏ ꯃꯥꯏꯒꯤ ꯑꯗꯨꯝ ꯈꯨꯗꯣꯡꯆꯥꯕꯗꯣ ꯑꯗꯨꯗꯣ ꯑꯗꯨꯝ ꯀꯛꯄꯤꯔꯣ꯫ ꯑꯗꯨꯗꯨꯒ ꯁꯨꯃꯥꯏꯅ ꯈꯔ ꯁꯧꯒꯠꯂꯛꯑꯦ꯫ ꯃꯤꯅꯤꯠ 10ꯔꯣꯝ ꯁꯧꯔꯦꯕ ꯃꯇꯝꯁꯤꯒ꯫ ꯍꯧꯖꯤꯛꯁꯦ ꯌꯦꯔꯨꯝ ꯍꯥꯞꯆꯤꯜꯂꯅꯤ꯫ ꯌꯦꯔꯨꯝ ꯍꯥꯞꯆꯤꯜꯂꯒ ꯃꯤꯅꯤꯠ 5ꯃꯨꯛ ꯁꯧꯍꯜꯂꯅꯤ꯫ ꯑꯗꯨꯒ ꯂꯣꯏꯔꯦ ꯃꯌꯥꯝ꯫ ꯁꯨꯝ ꯌꯦꯔꯨꯝ ꯆꯝꯊꯣꯡ ꯁꯤꯁꯤꯒꯤ ꯃꯍꯥꯎꯁꯦ ꯈꯨꯍꯥꯎ ꯑꯃꯅꯤ꯫ ꯃꯌꯥꯝ ꯑꯝꯇꯪ ꯇ꯭ꯔꯥꯏ ꯇꯧꯔꯒ ꯆꯥꯕꯤꯌꯨ꯫ ꯕ꯭ꯂꯦꯛ ꯄꯦꯄꯔ ꯆꯥꯏꯁꯟꯅꯤꯡꯉꯁꯨ ꯆꯥꯏꯁꯟꯕꯤꯌꯣ ꯁꯨꯃꯥꯏꯅ ꯆꯝꯊꯣꯡꯁꯤꯒ꯫ ꯑꯗꯨꯒ ꯑꯋꯥ ꯐꯗꯤꯒꯣꯝ, ꯑꯗꯩ ꯐꯗꯤꯒꯣꯝ ꯍꯥꯞꯅꯤꯡꯉꯁꯨ ꯍꯥꯞꯄꯤꯌꯣ꯫ ꯑꯩꯉꯣꯟꯗꯗꯤ ꯍꯧꯖꯤꯛ ꯍꯧꯖꯤꯛ ꯈꯨꯠꯇ ꯑꯗꯨꯁꯤꯡꯗꯣ ꯂꯩꯇꯕꯒꯤ ꯑꯩꯅ ꯍꯥꯞꯆꯗ꯭ꯔꯦ꯫ ꯑꯗꯣ ꯑꯗꯨꯁꯤꯡꯗꯣ ꯍꯥꯞꯄꯒꯗꯤꯀꯣ ꯑꯇꯩꯁꯨ ꯍꯦꯟꯅ ꯌꯥꯝ ꯍꯥꯎꯔꯦ꯫ ꯑꯗꯨꯗꯨꯅ ꯁꯤꯁꯦ ꯃꯌꯥꯝꯅ ꯃꯍꯤꯗꯣ ꯌꯥꯝ ꯂꯥꯡꯅ ꯆꯥꯅꯤꯡꯉꯒꯗꯤ ꯑꯗꯨꯝ ꯃꯍꯤ ꯂꯥꯡꯅ ꯊꯝꯕꯤꯔꯣ꯫ ꯑꯗꯨꯒ ꯃꯍꯤꯁꯦ ꯈꯤꯇꯪ ꯂꯤꯛꯅ ꯆꯥꯅꯤꯡꯉꯒꯗꯤ ꯃꯍꯤꯗꯣ ꯌꯥꯝꯅ ꯍꯥꯞꯄꯒ ꯐꯨꯠꯂꯨꯔꯅꯨ꯫ ꯀꯩꯅꯣ ꯍꯥꯏꯗꯤ ꯍꯥꯞꯄꯤꯕ ꯄꯣꯠ ꯃꯆꯜꯁꯤꯡꯁꯦ ꯂꯣꯏꯅ ꯃꯨꯟꯖꯜꯂꯛꯑꯕꯅꯤꯅ꯫ ꯑꯗꯨꯗꯨꯅ ꯃꯤꯅꯤꯠ 5, ꯃꯤꯅꯤꯠ 10, 15 ꯑꯁꯨꯃꯥꯏꯅ ꯑꯃꯨꯛ ꯐꯨꯠꯂꯅꯤ꯫ ꯑꯗꯨꯒ ꯑꯗꯨꯝ ꯂꯣꯏꯔꯦ꯫ ꯌꯥꯝꯅ ꯂꯥꯏ ꯃꯌꯥꯝ, ꯑꯗꯨꯝ ꯃꯌꯥꯝ ꯄꯨꯡꯈꯥꯏ ꯑꯃ ꯃꯅꯨꯡꯗ ꯂꯣꯏꯕ ꯌꯦꯔꯨꯝꯒꯤ ꯁꯤꯒꯤ ꯆꯝꯊꯣꯡꯒꯤ ꯃꯊꯦꯜꯁꯦ ꯌꯥꯝ ꯊꯤꯅ ꯍꯥꯎꯔꯤ꯫ ꯑꯗꯨꯗꯨꯅ ꯃꯌꯥꯝꯁꯨ ꯁꯣꯏꯗꯅ ꯑꯃꯨꯛꯇꯪ ꯇ꯭ꯔꯥꯏ ꯇꯧꯔꯒ ꯆꯥꯕꯤꯌꯨ꯫ ꯌꯥꯝ ꯍꯥꯎꯕꯅꯤ꯫ ꯁꯥꯕꯁꯤꯒꯗꯤ ꯊꯣꯡꯕ ꯈꯣꯠꯄ, ꯑꯗꯨꯒ ꯊꯥꯎ ꯅꯨꯡ ꯀꯩꯀꯥꯁꯦ ꯀꯩꯝ ꯆꯥꯅꯤꯡꯗꯦ꯫ ꯑꯗꯨꯗꯨꯅ ꯆꯝꯅ ꯆꯥꯔꯤꯉꯩ ꯍꯥꯎꯔꯤ꯫ ꯃꯍꯤꯁꯤꯅ ꯑꯃꯨꯛ ꯍꯦꯜꯂꯦ ꯍꯥꯎꯕ꯫ ꯑꯗꯨꯗꯨꯅ ꯃꯌꯥꯝꯁꯨ ꯁꯣꯏꯗꯅ ꯆꯥꯕꯤꯌꯨ꯫ ꯑꯩꯒꯤ ꯚꯤꯗꯤꯑꯣꯁꯦ ꯄꯥꯝꯕꯤꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ꯫ ꯑꯗꯨꯒ ꯃꯊꯪꯗ ꯀꯩ ꯑꯅꯧ ꯑꯅꯧꯕ ꯀꯩ ꯀꯩ ꯊꯥꯡꯒꯠꯂꯨꯒꯦ ꯍꯥꯏꯕꯗꯣ ꯍꯥꯏꯕꯤꯔꯝꯃꯨ꯫ Thank you for watching.